ꯃꯅꯤꯄꯨꯔꯗ ꯏꯪ ꯇꯞꯄ ꯍꯟꯖꯤꯟꯅꯅꯕ ꯍꯣꯠꯅꯕ ꯅꯠꯇꯅ ꯑꯇꯩ ꯄꯥꯝꯕꯩ ꯂꯩꯇꯦ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈꯤꯕꯒ ꯂꯣꯏꯅꯅ ꯏꯪ ꯇꯞꯄ ꯍꯟꯖꯤꯟꯅꯅꯕ ꯍꯣꯠꯅꯕꯗ ꯁ꯭ꯇꯦꯠ ꯑꯁꯤꯒꯤ ꯃꯐꯝ ꯈꯨꯗꯤꯡꯃꯛꯇꯒꯤ ꯃꯈꯜ ꯈꯨꯗꯤꯡꯃꯛꯀꯤ ꯈꯨꯠꯂꯥꯏꯁꯤꯡ ꯂꯧꯈꯠꯄ ꯌꯥꯝꯅꯃꯛ ꯃꯊꯧ ꯇꯥꯔꯦ ꯍꯥꯏꯅꯁꯨ ꯐꯣꯡꯗꯣꯛꯈꯤꯕ ꯋꯥꯐꯝꯁꯤꯡ ꯑꯣꯖꯥ꯫ ꯑꯁꯤꯒꯤ ꯌꯥꯝꯅ ꯃꯊꯧ ꯇꯥꯕ ꯍꯥꯏꯁꯤꯗꯤ ꯃꯇꯝ ꯑꯃꯗ ꯑꯩꯈꯣꯏꯒꯤ ꯈꯨꯠꯂꯥꯏ ꯂꯧꯈꯠꯄꯒꯤ ꯃꯇꯥꯡꯗꯁꯨ ꯍꯦꯛ ꯇꯝꯄꯥꯛꯀꯤ ꯁꯥꯏꯠꯇꯒꯤꯗꯤ ꯂꯣꯏꯅꯃꯛ ꯂꯧꯈꯠꯈꯤꯕ, ꯄꯤꯈꯠꯅꯈꯤꯕꯒꯤ ꯋꯥꯐꯝꯁꯤꯗꯤ ꯑꯩꯈꯣꯏ ꯂꯣꯏꯅꯃꯛ ꯈꯪꯅꯔꯕꯅꯦꯕꯀꯣ꯫ ꯑꯗꯨ ꯁꯥꯏꯠ ꯑꯃꯗꯒꯤꯗꯤ ꯑꯩꯈꯣꯏꯅ ꯍꯦꯛ ꯅꯥꯀꯜ ꯑꯃ, ꯍꯥꯏꯗꯤ ꯂꯧꯈꯠꯄ ꯗꯔꯀꯥꯔ ꯇꯥꯔꯤꯕ ꯁꯥꯏꯠ ꯑꯃꯗꯒꯤꯗꯤ ꯑꯁꯤꯒꯨꯝꯕ ꯂꯧꯈꯠꯄꯒꯤ ꯃꯇꯥꯡꯁꯦ ꯏꯎ ꯎꯈꯤꯗꯕ, ꯇꯥꯈꯤꯗꯕꯁꯨ ꯑꯗꯨꯝ ꯂꯩꯈꯤ꯫ ꯑꯗꯣ ꯍꯧꯖꯤꯛꯃꯛ ꯁꯨꯃꯥꯏꯅ ꯋꯥꯐꯝꯁꯦ ꯊꯝꯕꯤꯔꯛꯄꯁꯦ, ꯑꯣꯖꯥꯒꯤ ꯑꯣꯏꯕ ꯋꯥꯐꯝꯗ ꯀꯔꯤ ꯊꯝꯕꯤꯅꯤꯡꯉꯤ? ꯇꯥꯖꯤꯗ, ꯀꯩꯅꯣꯁꯤ ꯑꯩꯈꯣꯏꯒꯤ ꯑꯣꯅꯔꯦꯕꯜ ꯆꯤꯐ ꯃꯤꯅꯤꯁꯇꯔ ꯋꯥꯏ ꯈꯦꯝꯆꯥꯟꯅ ꯐꯣꯡꯗꯣꯛꯂꯤꯕ ꯋꯥꯐꯝꯁꯤ ꯌꯥꯝꯅ ꯆꯨꯝꯕ ꯋꯥꯐꯝꯅꯦꯅ ꯑꯩ ꯑꯍꯥꯟꯕꯗ ꯊꯝꯖꯅꯤꯡꯉꯤ꯫ ꯍꯣꯏ꯫ ꯆꯨꯝꯃꯤ, ꯈꯨꯠꯂꯥꯏ ꯄꯥꯏꯅꯔꯕꯗꯤ, ꯈꯨꯠꯂꯥꯏꯁꯦ ꯂꯣꯏꯅꯃꯛ ꯃꯔꯥꯡ ꯀꯥꯏꯅ ꯄꯥꯏꯔꯕꯗꯤ, ꯈꯨꯠꯂꯥꯏꯁꯦ ꯑꯗꯨꯝ ꯃꯤꯁꯌꯨꯁ ꯇꯧꯔꯛꯄ ꯑꯗꯨꯝ ꯌꯥꯎꯏ꯫ ꯑꯗꯨꯅ ꯈꯨꯠꯂꯥꯏꯁꯤꯕꯨ ꯄꯥꯏꯔꯕꯗꯤ ꯑꯩꯁꯤ ꯄꯥꯡꯒꯜ ꯀꯜꯂꯦ, ꯑꯩꯁꯤ ꯁꯛꯇꯤ ꯂꯩꯔꯦ, ꯑꯩꯅ ꯅꯪꯁꯤ ꯉꯝꯗꯧꯔꯤꯕꯅꯤ, ꯑꯩꯅ ꯍꯥꯏꯕꯁꯤ ꯏꯜꯂꯛꯎ, ꯑꯩꯅ ꯑꯄꯥꯝꯕꯁꯤ ꯄꯤꯔꯛꯎ ꯅꯠꯇ꯭ꯔꯒ ꯐꯪꯍꯜꯂꯛꯎ ꯍꯥꯏꯕꯒꯤ ꯄꯣꯠꯁꯤꯡꯁꯤ ꯂꯥꯛꯏꯅꯦꯕ꯫ ꯑꯗꯨꯅ ꯈꯨꯠꯂꯥꯏꯕꯨ ꯄꯥꯏꯔꯕꯗꯤ ꯃꯁꯤ ꯑꯗꯨꯝ ꯃꯥ ꯀꯔꯤ ꯍꯥꯏꯅꯤ, ꯃꯤꯁꯌꯨꯁ ꯇꯧꯅꯅꯕ, ꯂꯥꯟꯅ ꯁꯤꯖꯤꯟꯅꯅꯕꯒꯤ ꯃꯔꯝꯁꯦ ꯑꯗꯨꯝ ꯊꯣꯛꯂꯛꯏ ꯍꯥꯏꯇꯥꯔꯦ꯫ ꯍꯣꯏ꯫ ꯑꯗꯨꯅꯤ ꯍꯧꯖꯤꯛ ꯑꯩꯈꯣꯏ ꯃꯅꯤꯄꯨꯔꯗ ꯊꯣꯛꯏꯕ ꯊꯧꯗꯣꯛ ꯋꯥꯊꯣꯛ ꯃꯌꯥꯝꯁꯦ꯫ ꯌꯦꯁ, ꯃꯌꯥꯝꯁꯦ ꯈꯨꯠꯂꯥꯏꯁꯦ ꯍꯧꯔꯛꯐꯝꯁꯦ꯫ ꯌꯥꯝꯅ ꯄꯥꯏꯅꯔꯛꯄ, ꯈꯨꯠꯂꯥꯏꯁꯦ ꯑꯐ ꯑꯐꯕ ꯃꯌꯥꯝ ꯑꯃ ꯄꯥꯏꯔꯛꯄꯗꯨꯅ ꯃꯔꯝ ꯑꯣꯏꯔꯦ ꯍꯥꯏꯔꯒ ꯃꯈꯣꯏꯅ ꯆꯠꯊꯔꯤꯕ ꯊꯕꯛ ꯃꯌꯥꯝꯁꯦ꯫ ꯉꯁꯥꯏꯒꯤꯗꯤ ꯑꯩꯈꯣꯏ ꯇꯦꯔꯣꯔꯤꯖꯝꯒꯤ ꯋꯥꯔꯤ, ꯇꯦꯔꯣꯔꯤꯁꯁꯤꯡꯒꯤ ꯋꯥꯔꯤ ꯁꯨꯝ ꯆꯠꯊꯔꯛꯏꯀꯣ꯫ ꯍꯣꯏ꯫ ꯍꯧꯖꯤꯛ ꯑꯃꯨꯛ ꯃꯈꯥ ꯑꯃꯨꯛ ꯇꯥꯖꯔꯕꯗ, ꯑꯗꯨꯅ ꯉꯁꯥꯏꯒꯤ ꯈꯨꯠꯂꯥꯏ ꯄꯥꯏꯔꯤꯕ, ꯈꯨꯠꯂꯥꯏ ꯑꯐ ꯑꯐꯕ ꯄꯥꯏꯔꯦ ꯇꯦꯔꯣꯔꯤꯁ ꯃꯌꯥꯝꯁꯤꯅ꯫ ꯍꯣꯏ꯫ ꯇꯦꯔꯣꯔꯤꯁ ꯑꯩꯈꯣꯏ ꯒ꯭ꯔꯨꯞ ꯆꯤꯟ ꯀꯨꯀꯤ ꯅꯥꯔꯀꯣ ꯇꯦꯔꯣꯔꯤꯁ ꯍꯥꯏꯔꯤꯁꯤꯡꯁꯦ꯫ ꯑꯗꯨꯅ ꯃꯈꯣꯏꯁꯤꯅ ꯈꯨꯠꯂꯥꯏꯁꯤ ꯑꯐ ꯑꯐꯕ ꯄꯥꯏꯔꯕꯅꯤꯅ ꯃꯈꯣꯏꯅ ꯉꯝꯅꯤꯅ ꯃꯈꯣꯏ ꯈꯟꯕ ꯑꯃ ꯌꯥꯎꯖꯔꯦꯕ ꯃꯈꯣꯏꯗ꯫ ꯌꯦꯁ꯫ ꯑꯗꯨꯅ ꯃꯩꯇꯩꯁꯨ ꯉꯝꯃꯅꯤ, ꯑꯗꯒꯤ ꯅꯥꯒꯥꯁꯤꯡꯁꯨ, ꯇꯥꯡꯈꯨꯜꯁꯨ ꯉꯝꯃꯅꯤ, ꯑꯗꯩ ꯑꯇꯣꯞꯄ ꯅꯥꯒꯥꯒꯤ ꯇ꯭ꯔꯥꯏꯕ ꯃꯌꯥꯝꯁꯤꯁꯨ ꯃꯈꯣꯏꯅ ꯉꯝꯃꯅꯤ꯫ ꯑꯗꯨꯅ ꯃꯈꯣꯏ ꯃꯈꯣꯏꯅ ꯂꯩꯔꯝꯕ ꯃꯈꯣꯏ ꯃꯈꯣꯏꯒꯤ ꯈꯨꯟꯁꯤꯡ ꯑꯁꯦ ꯂꯣꯏꯅꯃꯛ ꯃꯈꯣꯏꯅ ꯐꯛꯅ ꯇꯥꯟꯊꯣꯛꯑꯒ ꯑꯩꯈꯣꯏꯅ ꯂꯧꯔꯅꯤ, ꯑꯗꯨꯒ ꯑꯩꯈꯣꯏꯒꯤ ꯂꯝ ꯁꯦꯝꯃꯅꯤ ꯍꯥꯏꯕ ꯃꯈꯣꯏꯗ ꯄꯨꯔꯥ ꯗ꯭ꯔꯤꯝ ꯑꯃ ꯑꯗꯨꯝ ꯂꯩꯕꯗꯧꯅ ꯑꯗꯨꯝ ꯇꯧꯔꯤ ꯍꯥꯏꯇꯥꯔꯦ꯫ ꯍꯣꯏ꯫ ꯃꯣꯏꯒꯤ ꯀꯩꯅꯣ ꯑꯃ, ꯑꯁꯤꯒꯨꯝꯕ ꯋꯥꯈꯜꯁꯤꯃ꯫ ꯑꯗꯨꯅ ꯑꯁꯤꯅ ꯃꯔꯝ ꯑꯣꯏꯔꯦ ꯍꯥꯏꯔꯒ ꯃꯈꯣꯏꯅ ꯊꯣꯔꯛꯄ, ꯆꯠꯊꯔꯛꯄ ꯇꯦꯔꯣꯔꯤꯖꯝꯒꯤ ꯊꯕꯛ ꯉꯥꯛꯇꯅꯦꯕ꯫ ꯑꯗꯨꯅ ꯁꯤꯒꯨꯝꯕ ꯃꯌꯥꯝꯁꯤ ꯂꯩꯅ ꯂꯩꯅ ꯂꯩꯔꯤꯉꯩ ꯇꯥꯟꯖꯥꯁꯤꯗ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯈꯨꯠꯂꯥꯏꯁꯤ ꯂꯧꯈꯠꯂꯒꯗꯤ ꯑꯩꯈꯣꯏ ꯈꯨꯠꯂꯥꯏ ꯂꯧꯈꯠꯄ ꯍꯥꯏꯕꯁꯤꯅ ꯁꯥꯟꯇꯤ ꯂꯥꯛꯅꯕ ꯃꯔꯝ ꯑꯣꯏꯒꯅꯤ꯫ ꯁꯥꯟꯇꯤ ꯈꯛꯇꯅ ꯑꯩꯈꯣꯏꯒꯤ ꯄꯨꯔꯥ ꯑꯩꯈꯣꯏꯒꯤ ꯏꯔꯥꯡ ꯈꯨꯗꯤꯡꯃꯛꯀꯤ ꯁꯣꯂꯨꯁꯟ ꯑꯣꯏꯒꯅꯤ ꯍꯥꯏꯕꯁꯦ, ꯃꯁꯤꯗꯤ ꯑꯃꯔꯣꯝꯗ ꯌꯥꯝ ꯆꯨꯝꯃꯦꯕ꯫ ꯑꯗꯣ ꯂꯧꯈꯠꯀꯗꯧꯔꯤꯕ ꯈꯨꯠꯂꯥꯏꯁꯤꯡꯁꯦ ꯀꯅꯥ ꯀꯅꯥꯗꯒꯤꯅꯣ ꯍꯥꯏꯕ ꯋꯥꯐꯝ ꯑꯃꯗꯤ ꯍꯧꯖꯤꯛ ꯂꯩꯔꯦꯕ꯫ ꯍꯧꯖꯤꯛ ꯑꯩꯈꯣꯏ ꯇꯝꯄꯥꯛꯇꯗꯤ ꯈꯨꯠꯂꯥꯏꯁꯦ ꯄꯥꯏꯅꯗ꯭ꯔꯦ ꯍꯥꯏꯇꯥꯔꯦ꯫ ꯄꯥꯏꯅꯗ꯭ꯔꯦ, ꯑꯌꯥꯝꯕꯅ ꯀꯩꯝꯇ ꯂꯩꯇ꯭ꯔꯦ ꯍꯥꯏꯇꯥꯔꯦ꯫ ꯈꯨꯠꯂꯥꯏ ꯄꯥꯏꯔꯝꯕ ꯀꯥꯡꯕꯨ, ꯈꯨꯠꯂꯥꯏ ꯄꯥꯏꯔꯝꯕ ꯀꯥꯡꯕꯨ ꯍꯥꯏꯁꯤ ꯀꯔꯤꯅꯣ? ꯃꯈꯣꯏ ꯃꯁꯥꯅ ꯄꯥꯏꯖꯒꯦꯅ ꯄꯥꯏꯔꯨꯕ ꯅꯠꯇꯦ꯫ ꯅꯝꯗꯅ ꯁꯔꯀꯝꯁ꯭ꯇꯦꯟꯁꯤꯌꯦꯜ ꯑꯩꯈꯣꯏꯒꯤ ꯀꯩꯅꯣꯗꯨꯅ, ꯅꯤꯠꯇꯨꯅ ꯌꯥꯗꯕꯗꯒꯤ ꯄꯥꯏꯍꯟꯈꯤꯕꯅꯦꯕ꯫ ꯃꯅꯤꯄꯨꯔꯕꯨ ꯊꯨꯒꯥꯏꯔꯅꯤ, ꯃꯅꯤꯄꯨꯔꯒꯤ ꯂꯝ ꯂꯧꯔꯅꯤ ꯍꯥꯏꯅ ꯂꯥꯟꯗꯥꯔꯛꯄꯗꯨꯗ, ꯉꯁꯥꯏ ꯆꯤꯟ ꯀꯨꯀꯤ ꯖꯣ ꯅꯥꯔꯀꯣ ꯇꯦꯔꯣꯔꯤꯁ ꯃꯌꯥꯝꯗꯨꯅ ꯂꯥꯟꯗꯥꯔꯛꯄꯗꯨꯗ ꯀꯟꯕꯤꯅꯕ ꯍꯥꯏꯗꯅ ꯏꯟꯗꯤꯌꯥꯟ ꯁꯦꯀ꯭ꯌꯨꯔꯤꯇꯤ ꯐꯣꯔꯁꯅꯦꯅ ꯂꯩꯔꯤꯕ ꯃꯌꯥꯝꯁꯤꯅ ꯀꯔꯤꯝꯇ ꯇꯧꯕꯤꯔꯛꯇ꯭ꯔꯕ, ꯑꯗꯒꯤ ꯁ꯭ꯇꯦꯠ ꯐꯣꯔꯁꯁꯨ ꯃꯇꯝꯗꯨꯗ ꯀꯔꯤꯝꯇ ꯃꯄꯥꯡꯒꯜ ꯊꯣꯛꯄ ꯉꯝꯈꯤꯗ꯭ꯔꯕ, ꯑꯗꯨꯝꯕ ꯇꯥꯟꯖꯥꯗꯨꯗ ꯑꯩꯈꯣꯏ ꯃꯤꯆꯝ ꯃꯤꯌꯥꯝꯁꯤꯗꯤ ꯀꯅꯥꯅ ꯀꯟꯕꯤꯅꯤ? ꯑꯗꯒꯤ ꯑꯩꯈꯣꯏꯒꯤ ꯏꯁꯥꯒꯤ ꯏꯈꯨꯜ, ꯏꯔꯩꯀꯥꯏ, ꯏꯔꯝꯗꯝ ꯑꯁꯤꯗꯤ ꯀꯅꯥꯅ ꯀꯟꯕꯤꯅꯤ ꯍꯥꯏꯕ ꯋꯥꯐꯝ ꯑꯃ ꯊꯣꯔꯛꯄꯗꯒꯤ, ꯃꯇꯝꯗ ꯀꯟꯕꯤꯅꯕ ꯂꯩꯇꯕꯗꯒꯤ, ꯉꯥꯛꯄꯤ ꯁꯟꯕꯤꯅꯕ ꯂꯩꯇꯕꯗꯒꯤ ꯑꯩꯈꯣꯏꯒꯤ ꯀꯩꯅꯣ ꯃꯌꯥꯝꯁꯦ, ꯑꯩꯈꯣꯏꯒꯤ ꯏꯆꯤꯟ ꯏꯅꯥꯎ, ꯏꯆꯥ ꯏꯅꯥꯎ ꯃꯌꯥꯝꯁꯦ ꯊꯣꯔꯛꯈꯤꯕꯅꯦꯕ꯫ ꯁꯦ ꯑꯔꯥꯝꯕꯥꯏ ꯇꯦꯡꯒꯣꯜ ꯍꯥꯏꯒꯦꯔꯥ, ꯃꯩꯇꯩ ꯂꯤꯄꯨꯟ ꯍꯥꯏꯒꯦꯔꯥ, ꯅꯠꯇ꯭ꯔꯒꯅ ꯆꯨꯝꯅꯒꯤ ꯚꯤꯂꯦꯖ ꯚꯣꯂꯟꯇꯤꯌꯔꯁ ꯍꯥꯏꯒꯦꯔꯥ, ꯑꯁꯤꯒꯨꯝꯕ ꯃꯌꯥꯝꯁꯦ ꯊꯣꯔꯛꯈꯤꯕꯅꯦꯕ꯫ ꯑꯗꯨꯅ ꯑꯩꯈꯣꯏ ꯏꯁꯥꯒꯤ ꯀꯩꯅꯣꯗ, ꯏꯔꯩꯕꯥꯛ, ꯏꯔꯝꯗꯝ, ꯏꯁꯥꯒꯤ ꯏꯐꯨꯔꯨꯞꯀꯤ ꯃꯤꯌꯥꯝꯁꯤꯡ ꯑꯩꯈꯣꯏ ꯏꯁꯥꯅ ꯉꯥꯛꯆꯒꯅꯤ, ꯑꯩꯈꯣꯏꯕꯨ ꯉꯥꯛꯄꯤꯅꯕ ꯀꯅꯥꯝꯇ ꯂꯩꯇ꯭ꯔꯕꯅꯤꯅ ꯍꯥꯏꯅ ꯆꯣꯡꯊꯣꯔꯛꯇꯅ ꯃꯈꯣꯏꯁꯦ ꯃꯇꯝꯗꯨꯗ ꯈꯨꯠꯂꯥꯏꯗꯣ ꯄꯥꯏꯅꯕ ꯍꯥꯏꯅ ꯍꯣꯠꯅꯔꯛꯈꯤꯕꯅꯦꯕ꯫ ꯑꯗꯨꯒꯤ ꯃꯇꯝꯗꯨꯗꯗꯤ ꯈꯨꯠꯂꯥꯏꯗꯣ ꯂꯩꯇꯕꯅꯤꯅ ꯃꯈꯣꯏ ꯀꯗꯥꯏꯗꯒꯤꯗꯤ ꯀꯩꯅꯣ ꯇꯧꯅꯤ? ꯑꯃꯔꯣꯝꯗꯗꯤ ꯑꯐ ꯑꯐ ꯈꯨꯠꯂꯥꯏ ꯄꯥꯏꯔꯒ ꯂꯥꯟꯗꯥꯔꯛꯏꯕꯅꯤ꯫ ꯑꯗꯨꯅ ꯑꯗꯨꯝꯕꯒꯤ ꯅꯣꯡꯃꯩ ꯃꯌꯥꯝꯗꯨꯗ, ꯕꯣꯝ ꯃꯌꯥꯝꯗꯨꯗꯗꯤ ꯑꯩꯈꯣꯏꯅ ꯆꯩꯇꯨꯞ ꯋꯥꯇꯨꯞꯅ, ꯑꯩꯈꯣꯏ ꯊꯥꯡꯖꯧꯅ ꯌꯣꯝꯄꯥꯛꯅꯗꯤ ꯀꯩꯅꯣ, ꯂꯥꯟꯊꯦꯡꯅꯕꯗꯤ ꯉꯝꯕ ꯄꯣꯠ ꯅꯠꯇꯦꯗꯅ꯫ ꯑꯗꯨꯒꯤ ꯇꯥꯟꯖꯥꯗꯨꯗ, ꯑꯗꯨꯋꯥꯏꯗꯨꯗ ꯃꯈꯣꯏꯁꯨ ꯑꯉꯝꯕ ꯄꯥꯝꯕꯩ ꯊꯤꯗꯅ ꯃꯈꯣꯏꯗ ꯈꯨꯠꯂꯥꯏꯗꯨ ꯄꯥꯏꯅ ꯍꯣꯠꯅꯖꯈꯤꯕꯅꯦꯕ꯫ ꯑꯗꯨꯅꯤ, ꯍꯥꯏꯔꯤꯕ ꯑꯗꯨꯝꯕ ꯄꯥꯏꯔꯝꯕ ꯈꯨꯠꯂꯥꯏꯁꯤꯡꯗꯣ ꯍꯧꯖꯤꯛ PR ꯀꯩꯅꯣ ꯂꯥꯛꯈꯤꯕꯗꯒꯤ, ꯃꯃꯥꯡꯗꯨꯗ ꯄ꯭ꯔꯦꯁꯤꯗꯦꯟꯠꯁ ꯔꯨꯜ ꯂꯥꯛꯄ ꯃꯇꯝꯗꯨꯗꯒꯤꯗꯤ ꯑꯩꯈꯣꯏ ꯀꯔꯤ ꯍꯥꯏꯅꯤ, ꯒꯕꯔꯅꯔꯁꯤꯒ ꯍꯥꯏꯔꯦ, ꯉꯁꯥꯏꯒꯤ ꯑꯗꯨꯝꯕ ꯁ꯭ꯇꯦꯛꯍꯣꯜꯗꯔ, ꯑꯗꯨꯝꯕ ꯑꯣꯔꯒꯅꯥꯏꯖꯦꯁꯟꯁꯤꯡ ꯍꯥꯏꯇꯥꯔꯦ, ꯑꯗꯨ ꯃꯈꯣꯏꯒ ꯐꯝꯃꯤꯟꯅꯗꯅ ꯋꯥꯔꯤ ꯋꯥꯇꯥꯏꯗꯨ ꯐꯖꯅ ꯁꯥꯟꯅꯔꯕ ꯃꯇꯨꯡꯗ ꯑꯩꯈꯣꯏꯒꯤ ꯃꯤꯌꯥꯝ, ꯑꯩꯈꯣꯏꯅ ꯁꯣꯏꯗꯅꯃꯛꯀꯤ ꯉꯥꯛꯀꯅꯤ, ꯑꯩꯈꯣꯏ ꯃꯤꯌꯥꯝꯒꯤ ꯄ꯭ꯔꯣꯄꯔꯇꯤ, ꯃꯤꯌꯥꯝꯒꯤ ꯄꯨꯟꯁꯤ, ꯑꯗꯨꯒ ꯂꯝ ꯉꯥꯛꯀꯅꯤ ꯍꯥꯏꯗꯅ, ꯀꯔꯤꯝꯇ ꯁꯣꯛꯍꯜꯂꯣꯏ ꯈꯣꯠꯍꯜꯂꯣꯏ ꯍꯥꯏꯗꯅ ꯑꯗꯨꯝꯕ ꯊꯥꯖꯕꯗꯣ ꯆꯦꯠꯅ, ꯑꯆꯦꯠꯄ ꯊꯥꯖꯕ ꯑꯃ ꯄꯤꯔꯛꯄꯗꯒꯤ ꯃꯗꯨꯗꯩꯗ ꯌꯥꯔꯦ ꯍꯥꯏꯔꯦꯗꯅ, ꯐꯔꯦ, ꯑꯗꯨꯗꯤ ꯑꯩꯈꯣꯏꯅ ꯄꯥꯏꯔꯤꯕ ꯈꯨꯠꯂꯥꯏ ꯃꯌꯥꯝꯁꯦ ꯂꯣꯏꯅ ꯄꯤꯈꯠꯂꯒꯦ ꯍꯥꯏꯅ ꯄꯤꯈꯠꯈ꯭ꯔꯕꯅꯦꯕ꯫ ꯑꯗꯨ ꯈꯨꯠꯂꯥꯏꯁꯤ ꯂꯩꯇ꯭ꯔꯕꯅꯦꯕ, ꯍꯧꯖꯤꯛ ꯂꯩꯇ꯭ꯔꯕꯅꯤ꯫ ꯍꯧꯖꯤꯛ ꯄꯥꯏꯅꯔꯤꯕꯁꯤꯗꯤ ꯆꯨꯝꯅꯒꯤ ꯑꯩꯈꯣꯏꯒꯤ ꯂꯥꯏꯁꯦꯟꯁ ꯅꯣꯡꯃꯩ ꯍꯥꯏꯇꯥꯔꯦꯅꯦ꯫ ꯍꯣꯏ꯫ ꯑꯗꯨꯁꯨ ꯕꯦꯔꯦꯜ ꯒꯟꯒꯨꯝꯕ, ꯀꯔꯤ ꯍꯥꯏꯅꯤ, ꯗꯕꯜ ꯕꯦꯔꯦꯜꯒꯨꯝꯕ, ꯁꯣꯠ ꯒꯟꯒꯨꯝꯕ, ꯍꯣꯏ, ꯑꯗꯒꯤ ꯅꯣꯡꯃꯩ ꯃꯆꯥ ꯃꯆꯥ ꯄꯥꯏꯕ ꯑꯗꯨꯝ ꯈꯔꯕꯨꯗꯤ ꯂꯩꯇꯕꯗꯤ ꯅꯠꯇꯦ꯫ ꯑꯗꯣ ꯍꯥꯏꯁꯤꯗꯤ ꯂꯥꯏꯁꯦꯟꯁ ꯍꯣꯜꯗꯔꯅꯤꯗꯅ꯫ ꯍꯣꯏ꯫ ꯁꯤ ꯏꯂꯤꯒꯦꯜ ꯅꯠꯇꯦꯕ, ꯑꯟꯑꯣꯊꯣꯔꯥꯏꯖ ꯀꯩꯅꯣ ꯑꯥꯔꯝꯁ ꯅꯠꯇꯦꯕ꯫ ꯍꯣꯏ꯫ ꯑꯗꯨꯅ ꯉꯁꯥꯏꯒꯤ ꯈꯨꯠꯂꯥꯏ ꯂꯧꯈꯠꯄ ꯍꯥꯏꯕꯁꯤꯗ ꯍꯧꯖꯤꯛ ꯑꯩꯈꯣꯏ ꯇꯝꯄꯥꯛꯇꯒꯤꯗꯤ ꯈꯨꯠꯂꯥꯏꯁꯤ ꯂꯧꯈꯠꯅꯤꯡꯉꯥꯏ ꯂꯩꯇꯔꯦ꯫ ꯑꯗꯨꯅ ꯂꯧꯈꯠꯀꯗꯧꯔꯤꯁꯦ ꯆꯤꯡꯗꯒꯤꯅꯦ꯫ ꯆꯤꯡꯗꯒꯤ ꯂꯧꯈꯠꯀꯗꯧꯅꯦꯕ꯫ ꯌꯦꯁ꯫ ꯉꯁꯥꯏꯒꯤ ꯃꯈꯣꯏꯒꯤ ꯆꯤꯡꯗ ꯍꯧꯖꯤꯛ ꯂꯩꯔꯤꯕꯁꯤ ꯉꯁꯥꯏꯒꯤ ꯑꯩꯈꯣꯏꯒꯤ ꯁꯨ ꯒ꯭ꯔꯨꯞꯇ ꯌꯥꯎꯕ ꯑꯩꯈꯣꯏꯒꯤ ꯑꯣꯔꯒꯅꯥꯏꯖꯦꯁꯟ, ꯃꯈꯣꯏꯒꯤ ꯀꯩꯅꯣꯃ ꯇꯦꯔꯣꯔꯤꯁ ꯒ꯭ꯔꯨꯞ ꯃꯌꯥꯝ ꯑꯃ ꯂꯩꯔꯦ꯫ ꯍꯣꯏ꯫ ꯑꯗ ꯍꯥꯏꯔꯤꯕ ꯁꯨꯗ ꯌꯥꯎꯗꯕ ꯑꯗꯨꯝꯕ ꯇꯦꯔꯣꯔꯤꯁ ꯒ꯭ꯔꯨꯞ ꯈꯔꯁꯨ ꯑꯗꯨꯝ ꯂꯩꯔꯤꯅꯦꯕ꯫ ꯍꯣꯏ꯫ UKNAꯒ ꯀꯥꯏꯅ ꯀꯩ ꯀꯩꯅꯣ ꯈꯔ ꯃꯈꯣꯏ ꯂꯩꯔꯤꯗꯅ꯫ ꯍꯣꯏ꯫ ꯍꯥꯏꯔꯤꯁꯤꯡꯁꯦ ꯃꯈꯣꯏꯗꯤ ꯑꯗꯨꯝ ꯌꯥꯎꯕ ꯅꯠꯇꯦꯕ, ꯉꯁꯥꯏ ꯁꯨꯗ ꯁꯥꯏꯟ ꯇꯧꯅꯕꯗ ꯌꯥꯎꯕ ꯅꯠꯇꯦꯕ꯫ ꯑꯗꯨꯅ ꯍꯥꯏꯔꯤꯕ ꯃꯌꯥꯝꯁꯤꯅꯅꯦꯕ ꯁꯤꯒꯨꯝꯕꯒꯤ ꯇꯦꯔꯣꯔꯤꯖꯝꯒꯤ ꯊꯕꯛ ꯃꯌꯥꯝ ꯆꯠꯊꯔꯛꯇꯅ ꯈꯣꯠꯇꯅ, ꯃꯤ ꯐꯥꯕ, ꯃꯤ ꯀꯩꯅꯣ ꯇꯧꯕ, ꯍꯥꯠꯄ ꯈꯣꯠꯄ, ꯑꯗꯒꯤ ꯌꯨꯝ ꯃꯩ ꯊꯥꯕ, ꯈꯨꯟ ꯑꯦꯇꯦꯛ ꯇꯧꯕ ꯈꯣꯠꯄ, ꯁꯤꯒꯨꯝꯕ ꯃꯌꯥꯝ ꯑꯃ ꯇꯧꯔꯤꯁꯦ꯫ ꯑꯗꯒꯤ ꯀꯔꯤ ꯍꯥꯏꯅꯤ, ꯑꯩꯈꯣꯏ ꯕꯣꯔꯗꯔꯒ ꯀ꯭ꯔꯣꯁ ꯇꯧꯔꯒ ꯆꯪꯁꯤꯜꯂꯒ KNA-B ꯑꯃꯁꯨꯡ PDFꯀ ꯀꯥꯏꯅ ꯃ꯭ꯌꯥꯟꯃꯥꯔꯗ ꯑꯣꯄꯔꯦꯠ ꯇꯧꯕ ꯑꯗꯨꯝꯕ ꯃꯈꯣꯏꯒꯤ ꯑꯦꯊꯅꯤꯛ ꯑꯥꯔꯝ ꯒ꯭ꯔꯨꯞꯁꯤꯡꯗꯣ, ꯍꯣꯏ꯫ ꯑꯗꯨꯅ ꯉꯁꯥꯏꯒꯤ ꯑꯩꯈꯣꯏ ꯃꯅꯤꯄꯨꯔꯁꯤꯗ ꯑꯣꯄꯔꯦꯠ ꯇꯧꯔꯤꯕ ꯃꯈꯣꯏꯒꯤ ꯃꯆꯥ ꯃꯅꯥꯎ, ꯃꯆꯤꯟ ꯃꯅꯥꯎ, ꯃꯈꯣꯏ ꯐꯦꯃꯤꯂꯤꯒꯤ ꯑꯣꯏꯔꯤꯕ ꯃꯣꯏꯒꯤ ꯀꯩꯅꯣ ꯃꯌꯥꯝꯁꯦ, ꯇꯦꯔꯣꯔꯤꯁ ꯒ꯭ꯔꯨꯞꯁꯤꯡꯁꯤꯒ ꯑꯃꯠꯇꯅꯦꯕ ꯃꯈꯣꯏꯁꯦ꯫ ꯍꯣꯏ꯫ ꯆꯞ ꯃꯥꯟꯅꯔꯤꯅꯦꯕ꯫ ꯀꯩꯅꯣꯗ, ꯃ꯭ꯌꯥꯟꯃꯥꯔꯗ ꯆꯠꯂꯒꯅ ꯃꯈꯣꯏ KNA-B, PDF ꯍꯥꯏꯗꯣꯏꯅꯤ꯫ ꯌꯦꯁ꯫ ꯃꯅꯤꯄꯨꯔꯒꯤ ꯁꯣꯏꯜꯗ ꯆꯪꯁꯤꯜꯂꯛꯑꯒꯅ ꯃꯈꯣꯏꯁꯦ ꯀꯩꯅꯣꯅꯤ ꯍꯥꯏꯗꯣꯏꯅꯦꯕ, ꯉꯁꯥꯏꯒꯤ ꯁꯨ ꯒ꯭ꯔꯨꯞꯇ ꯌꯥꯎꯔꯤꯕ ꯑꯗꯨꯒꯨꯝꯕ ꯒ꯭ꯔꯨꯞ ꯃꯌꯥꯝꯗꯨꯅꯦꯅ ꯍꯣꯏ, ꯍꯣꯏ꯫ ꯍꯥꯏꯗꯣꯏꯅꯦꯕ꯫ ꯑꯗꯨꯅ ꯑꯁꯤꯒꯨꯝꯕꯒꯤ ꯒ꯭ꯔꯨꯞꯁꯤꯡꯁꯦ ꯃꯈꯣꯏꯅ ꯄꯥꯏꯔꯤꯕ ꯈꯨꯠꯂꯥꯏ, ꯃꯈꯣꯏꯅ ꯁꯤꯖꯤꯟꯅꯔꯤꯕ ꯈꯨꯠꯂꯥꯏ ꯁꯥꯊꯤꯅ ꯂꯥꯟꯅ ꯁꯤꯖꯤꯟꯅꯔꯕꯅꯦꯕ꯫ ꯃꯈꯣꯏꯅ ꯀꯥꯞꯄꯤꯕ ꯃꯌꯥꯝꯁꯤ ꯌꯦꯡꯕꯤꯌꯨꯗꯅ꯫ ꯍꯧꯖꯤꯛꯀꯤ ꯁꯤꯅꯥ ꯀꯩꯊꯩꯒ ꯀꯥꯏꯅ ꯍꯥꯏꯔꯤꯕ ꯑꯩꯈꯣꯏ ꯁꯅꯥ ꯀꯩꯊꯦꯜ ꯑꯁꯤꯗꯒ ꯃꯈꯣꯏꯅ ꯉꯥꯏꯍꯥꯛ ꯂꯩꯇꯅ ꯑꯦꯇꯦꯛ ꯇꯧꯔꯤꯕ, ꯑꯗꯒꯤ ꯀꯩꯅꯣꯗ ꯂꯤꯇꯥꯟꯒꯤ ꯂꯝꯕꯤꯗ ꯇꯧꯔꯤꯕ ꯈꯣꯠꯂꯤꯕ ꯃꯌꯥꯝ, ꯀꯥꯞꯁꯤꯜꯂꯤꯕ ꯈꯣꯠꯂꯤꯕ, ꯑꯗꯩ ꯑꯩꯈꯣꯏ ꯇꯝꯄꯥꯛꯇꯁꯨꯅꯤꯗꯅ, ꯑꯩꯈꯣꯏ ꯆꯤꯡꯈꯣꯡ ꯆꯤꯡꯌꯥꯗ ꯇꯥꯔꯤꯕ, ꯂꯩꯔꯤꯕ ꯑꯩꯈꯣꯏꯒꯤ ꯈꯨꯟ ꯃꯌꯥꯝꯗꯒꯤ ꯌꯨꯝꯁꯤꯡꯗ ꯃꯈꯣꯏꯅ ꯆꯤꯡꯗꯒꯤ ꯕꯪꯀꯔꯗꯒꯤ ꯀꯥꯞꯊꯔꯛꯏꯕ ꯃꯌꯥꯝꯗꯣ ꯌꯦꯡꯉꯨꯗꯅ꯫ ꯑꯗꯨꯅ ꯍꯥꯏꯔꯤꯕꯁꯤ ꯈꯨꯠꯂꯥꯏ ꯄꯥꯏꯔꯒ ꯈ꯭ꯋꯥꯏꯗꯒꯤ ꯂꯥꯟꯅ ꯁꯤꯖꯤꯟꯅꯔꯤꯁꯤ ꯀꯔꯝꯕ ꯁꯦꯛꯁꯟꯅꯣ, ꯀꯔꯝꯕ ꯀꯥꯡꯕꯨꯅꯣ ꯍꯥꯏꯕꯗꯣ ꯉꯁꯥꯏ ꯇꯦꯔꯣꯔꯤꯁ ꯒ꯭ꯔꯨꯞꯁꯤꯡꯁꯤꯅꯦꯕ꯫ ꯍꯣꯏ꯫ ꯑꯗꯨꯅ ꯇꯦꯔꯣꯔꯤꯁ ꯒ꯭ꯔꯨꯞꯁꯤꯡꯁꯤꯅ ꯄꯥꯏꯔꯤꯕ ꯑꯗꯨꯃꯥꯏꯅ ꯃꯈꯣꯏꯒ ꯁꯥꯏꯟ, ꯃꯣꯏꯁꯦ ꯀꯩꯅꯣꯗ ꯁꯨꯒꯤ ꯒ꯭ꯔꯨꯞꯁꯤꯡꯗ, ꯁꯨ ꯄꯦꯛꯇ ꯌꯥꯎꯕꯅꯤ ꯍꯥꯏꯅ ꯈꯜꯂꯁꯦꯕ꯫ ꯑꯗꯨ ꯑꯣꯏꯔꯒꯁꯨ ꯃꯈꯣꯏꯅ ꯒ꯭ꯔꯥꯎꯟ ꯔꯨꯜꯗ ꯑꯗꯨꯝ ꯊꯨꯒꯥꯏꯖꯔꯦꯕ꯫ ꯍꯣꯏ꯫ ꯃꯣꯏ ꯒ꯭ꯔꯥꯎꯟ ꯔꯨꯜꯗ ꯑꯗꯨꯃꯥꯏꯅ ꯅꯣꯡꯃꯩ ꯀꯥꯞꯄ ꯌꯥꯔꯣꯏ ꯍꯥꯏꯕꯁꯤ ꯑꯗꯨꯝ ꯌꯥꯎꯔꯤꯕꯅꯦꯕ꯫ ꯍꯣꯏ꯫ ꯑꯗꯨ ꯍꯥꯏꯔꯤꯕꯁꯤꯡꯁꯤ ꯔꯨꯜꯗꯣ ꯊꯨꯒꯥꯏꯔꯕꯅꯤꯅ, ꯑꯗꯨꯗꯤ ꯃꯈꯣꯏꯅ ꯄꯥꯏꯔꯤꯕ ꯅꯣꯡꯃꯩꯁꯤꯡꯗꯣ ꯂꯧꯈꯠꯐꯝ ꯊꯣꯛꯑꯦꯕ, ꯂꯧꯈꯠꯀꯗꯧꯅꯦꯕ꯫ ꯃꯈꯣꯏꯅ ꯍꯥꯏꯔꯤꯕ ꯒ꯭ꯔꯥꯎꯟ ꯔꯨꯜꯗ ꯌꯥꯎꯔꯤꯕꯗꯨ ꯗꯦꯖꯤꯒꯅꯦꯇꯦꯗ ꯀꯦꯝꯞꯇ ꯃꯈꯣꯏꯁꯦ ꯂꯩꯒꯗꯧꯅꯤ, ꯃꯈꯣꯏ ꯈꯨꯠꯂꯥꯏ ꯄꯥꯏꯔꯒ ꯃꯈꯣꯏ ꯐ꯭ꯔꯤꯂꯤ ꯔꯣꯝ ꯑꯔꯥꯎꯟ ꯇꯧꯕ ꯌꯥꯔꯣꯏ ꯍꯥꯏꯔꯤꯕꯅꯤ꯫ ꯑꯗ ꯍꯥꯏꯔꯤꯕ ꯊꯕꯛꯁꯤꯡꯁꯤ ꯑꯃꯠꯇ ꯇꯧꯗꯪꯒꯦ, ꯀꯩꯅꯣꯗ ꯃꯈꯣꯏꯅ ꯃꯅꯤꯡ ꯃꯈꯥ ꯇꯝꯅ ꯀꯩꯅꯣꯗ ꯂꯣꯏꯅꯃꯛ ꯆꯠꯂꯦ, ꯆꯤꯡꯁꯥꯡ ꯆꯤꯡꯗꯣꯟ ꯈꯨꯗꯤꯡꯃꯛꯁꯦ ꯃꯈꯣꯏꯅ ꯆꯠꯂꯦ, ꯕꯪꯀꯔ ꯁꯥꯔꯦ, ꯀꯦꯝꯞ ꯊꯝꯃꯦ, ꯑꯗꯨꯒ ꯃꯈꯣꯏꯅ ꯑꯗꯨꯝ ꯑꯣꯄꯔꯦꯠ ꯇꯧꯅꯤꯡꯕ ꯃꯑꯣꯡꯗ ꯇꯧꯔꯦ꯫ ꯃꯤ ꯐꯥꯔꯦ, ꯃꯤ ꯍꯥꯠꯂꯦ, ꯑꯦꯝꯕꯨꯁ ꯇꯧꯅꯤꯡꯉꯦ ꯇꯧꯔꯦ, ꯑꯗꯒꯤ ꯁ꯭ꯅꯥꯏꯄꯔ ꯔꯥꯏꯐꯜ ꯀꯥꯏꯅ ꯁꯤꯖꯤꯟꯅꯔꯦ꯫ ꯁ꯭ꯅꯥꯏꯄꯔ ꯔꯥꯏꯐꯜ ꯀꯥꯏꯗꯨ ꯑꯇꯥꯡꯕ ꯅꯣꯡꯃꯩꯅꯦꯕ꯫ ꯑꯗꯒꯤ ꯐꯈ꯭ꯔꯕ ꯃꯗꯨ ꯀꯥꯞꯄꯒ ꯁꯤ ꯆꯨꯝꯅꯒꯤ ꯃꯤꯆꯝ ꯑꯃꯅ ꯍꯦꯛꯇ ꯀꯥꯞꯄ ꯍꯩꯒꯗꯧꯕ ꯅꯠꯇꯦꯕ ꯇꯥꯁꯤꯗ꯫ ꯌꯥꯝꯅ ꯋꯦꯜ ꯇ꯭ꯔꯦꯟ ꯑꯣꯏꯕ ꯃꯤ ꯑꯃꯅ ꯇ꯭ꯔꯦꯅꯤꯡꯒꯁꯦ ꯐꯖꯅ ꯇꯧꯔꯒ ꯀꯥꯞꯀꯗꯧꯅꯦꯕ꯫ ꯍꯥꯏꯔꯤꯁꯤꯗꯤ ꯌꯥꯝꯅ ꯑꯊꯥꯞꯄ ꯃꯐꯝꯗꯒꯤ ꯊꯝꯃꯒ ꯃꯈꯣꯏꯅ ꯀꯥꯞꯄꯛꯀꯗꯧꯅꯦꯕ꯫ ꯌꯥꯝꯅ ꯊꯥꯞꯅ ꯃꯤꯒꯤ ꯒꯥꯔꯤ ꯂꯥꯛꯄ ꯈꯣꯠꯄ ꯀꯔꯤ ꯀꯔꯥ ꯑꯗꯨ, ꯑꯗꯒꯤ ꯃꯤ ꯆꯠꯄꯒꯁꯦ ꯑꯗꯨ ꯃꯈꯣꯏꯗꯤ ꯀꯩꯅꯣꯗꯣ ꯑꯗꯨꯝ ꯌꯥꯎꯕꯅꯤꯅ, ꯂꯦꯟꯁ ꯌꯥꯎꯕꯅꯤꯅ ꯑꯗꯨꯗꯕꯨꯗꯤ ꯅꯛꯅ ꯑꯗꯨꯝ ꯎꯕ꯫ ꯑꯗꯨꯕꯨ ꯉꯁꯥꯏꯒꯤ ꯃꯇꯣꯟꯗ ꯆꯨꯝꯍꯜꯂꯦ, ꯇꯥꯍꯜꯂꯦ ꯍꯥꯏꯔꯒ ꯃꯗꯩꯗ ꯊꯥꯔꯛꯏꯕ ꯄꯥꯜꯂꯒ ꯁꯤꯍꯜꯂꯤꯕ ꯑꯩꯈꯣꯏꯒꯤ ꯀꯩꯅꯣꯒꯤ SDPO ꯑꯥꯅꯟ, ꯆꯤꯡꯊꯥꯝ ꯑꯥꯅꯟ, ꯀꯩꯅꯣꯗ ꯃꯣꯔꯦꯗꯒ ꯍꯥꯠꯈ꯭ꯔꯤꯕ꯫ ꯑꯗꯒꯤ ꯅꯍꯥꯟ ꯁꯤꯗꯩꯁꯤꯗ ꯑꯩꯈꯣꯏꯒꯤ ꯂꯤꯇꯥꯟꯗ ꯀꯩꯅꯣꯒꯤ ꯇꯥꯡꯈꯨꯜ ꯑꯩꯈꯣꯏꯒꯤ ꯅꯥꯒꯥ ꯃꯤꯆꯝ ꯒꯥꯔꯤꯗ ꯂꯥꯛꯄ ꯃꯇꯝꯗ ꯃꯈꯣꯏꯅ ꯀꯗꯥꯏꯗꯅꯣ ꯆꯤꯡꯃꯥꯏꯗꯒꯤ ꯆꯤꯡꯗꯣꯟꯗꯒꯤ ꯃꯈꯣꯏꯅ ꯀꯥꯞꯄꯛꯈꯤꯕ꯫ ꯁꯤꯒꯨꯝꯕ ꯃꯌꯥꯝꯁꯦ ꯋꯦꯜ ꯇ꯭ꯔꯦꯟ ꯇꯧꯔꯕ ꯑꯗꯨꯝꯕ ꯀꯥꯡꯕꯨꯅꯦꯕ꯫ ꯑꯗꯨꯅ ꯑꯁꯤꯒꯨꯝꯕ ꯃꯈꯣꯏꯅ ꯄꯥꯏꯔꯤꯕ ꯈꯨꯠꯂꯥꯏ, ꯑꯗꯒꯤ ꯃꯈꯣꯏꯅ ꯇꯧꯔꯤꯕ ꯇ꯭ꯔꯦꯅꯤꯡ ꯀꯗꯥꯏꯗꯒꯤꯅꯣ, ꯀꯅꯥꯅ ꯄꯤꯕꯅꯣ ꯈꯣꯠꯄꯅꯣ ꯍꯥꯏꯕꯅ ꯌꯥꯝ ꯂꯩꯈ꯭ꯔꯦ ꯍꯥꯏꯇꯥꯔꯦ꯫ ꯁꯤꯒꯨꯝꯕ ꯃꯌꯥꯝꯁꯦ ꯃꯈꯣꯏꯅ ꯄꯥꯏꯔꯤꯕ ꯑꯗꯨꯝꯕ ꯁ꯭ꯅꯥꯏꯄꯔ ꯔꯥꯏꯐꯜꯒꯗꯨ ꯀꯗꯥꯏꯗ ꯂꯩꯕꯅꯣ ꯀꯥꯏꯁꯦ ꯀꯣꯏꯊꯤ ꯊꯤꯒꯗꯧꯅꯦꯕ꯫ ꯑꯗꯨ ꯂꯧꯈꯠꯀꯗꯧꯅꯦꯕ꯫ ꯑꯗꯨꯅ ꯉꯁꯥꯏꯒꯤ ꯁꯤꯒꯤ ꯇꯦꯔꯣꯔꯤꯁ ꯒ꯭ꯔꯨꯞꯁꯤꯡꯅ ꯄꯥꯏꯔꯤꯕ ꯅꯣꯡꯃꯩꯁꯤꯡꯁꯦ, ꯈꯨꯠꯂꯥꯏꯁꯤꯡꯁꯦ ꯃꯁꯤ ꯍꯥꯟꯅ ꯂꯧꯈꯠꯄꯤꯌꯣꯕ꯫ ꯂꯧꯈꯠꯅꯕ ꯍꯣꯠꯅꯕꯤꯒꯗꯧꯅꯦꯕ꯫ ꯑꯗꯨꯅꯤꯗ꯫ ꯑꯗꯨꯅ ꯈꯨꯠꯂꯥꯏꯁꯦ ꯂꯧꯈꯠꯅꯤꯡꯉꯥꯏꯁꯦ ꯃꯔꯝ ꯀꯔꯤꯝꯇ ꯂꯩꯇ꯭ꯔꯦ, ꯇꯝꯄꯥꯛꯇ ꯂꯩꯇ꯭ꯔꯦ꯫ ꯍꯧꯖꯤꯛ ꯇꯝꯄꯥꯛꯇ ꯀꯔꯤꯝꯇ ꯊꯣꯛꯇꯦꯗꯅ, ꯀꯔꯤꯝꯇ ꯊꯣꯛꯇꯦ, ꯀꯅꯥꯝꯇꯁꯨ ꯊꯣꯛꯇꯦ꯫ ꯑꯩꯈꯣꯏ ꯃꯁꯦꯜ ꯍꯥꯠꯅꯕ ꯇꯨꯞꯅꯕ ꯀꯔꯤꯝꯇ ꯃꯑꯣꯡꯁꯨ ꯂꯩꯇꯦ꯫ ꯑꯗꯒꯤ ꯑꯩꯈꯣꯏꯒꯤ ꯃꯔꯛꯇꯒꯤ ꯃꯤ ꯀꯤꯗꯅꯦꯞ ꯇꯧꯔꯒ ꯔꯦꯟꯁꯝ ꯇꯥꯟꯅꯕꯅꯤ ꯍꯥꯏꯗꯅ ꯐꯥꯕ ꯈꯣꯠꯄ, ꯀꯔꯤ ꯍꯥꯏꯅꯤ, ꯃꯍꯥꯖꯣꯟꯁꯤꯡ, ꯑꯗꯒꯤ ꯊꯤꯀꯥꯗꯥꯔꯁꯤꯡ, ꯅꯠꯇ꯭ꯔꯒ ꯑꯣꯐꯤꯁꯔꯁꯤꯡ, ꯅꯠꯇ꯭ꯔꯒꯅ ꯏꯚꯟ ꯕꯤꯖꯤꯅꯦꯁꯃꯦꯟꯁꯤꯡ, ꯑꯗꯨꯝꯕ ꯐꯥꯕ ꯄꯨꯟꯕ ꯀꯔꯤꯝꯇ ꯂꯩꯇꯦꯗꯅ꯫ ꯍꯧꯖꯤꯛ ꯇꯧꯔꯤꯁꯤ ꯆꯤꯡꯗꯅꯦꯕ, ꯉꯁꯥꯏꯒꯤ ꯇꯦꯔꯣꯔꯤꯁ ꯒ꯭ꯔꯨꯞꯁꯤꯡꯁꯤꯅ ꯇꯧꯔꯛꯏꯅꯦꯕ꯫ ꯑꯗꯨꯅ ꯉꯁꯥꯏꯒꯤ ꯆꯤꯡꯗ ꯑꯣꯏꯅ ꯁꯤꯒꯤ ꯈꯨꯠꯂꯥꯏ ꯂꯧꯈꯠꯄꯒꯤ ꯑꯣꯄꯔꯦꯁꯟꯁꯦ ꯃꯁꯤ ꯌꯥꯝꯅ ꯊꯨꯅ ꯆꯪꯁꯤꯟꯕꯤꯕ, ꯇꯧꯕꯤꯕ ꯃꯊꯧ ꯇꯥꯏꯌꯦꯕ꯫ ꯑꯗꯩ ꯃꯁꯤ ꯇꯧꯅꯕꯅꯤ ꯍꯥꯏꯗꯅ ꯍꯣꯝ ꯃꯤꯅꯤꯁꯇꯔ ꯑꯃꯤꯠ ꯁꯥꯍꯅꯒ ꯅꯍꯥꯟꯃꯨꯛ ꯑꯩꯈꯣꯏꯒꯤ ꯆꯤꯐ ꯃꯤꯅꯤꯁꯇꯔ ꯃꯌꯥꯝꯒꯤ ꯃꯤꯐꯝꯒ ꯀꯩꯅꯣꯗ ꯃꯥꯒꯤ ꯚꯔꯆꯨꯋꯦꯜꯒꯤ ꯇꯧꯈꯤꯕ ꯈꯣꯠꯈꯤꯕ, ꯗꯦꯜꯂꯤꯗꯒ ꯇꯧꯏ ꯍꯥꯏꯕ, ꯌꯥꯎꯕ ꯉꯝꯗꯕꯗꯨꯅ ꯚꯔꯆꯨꯋꯦꯜꯒꯤ ꯄꯥꯔꯇꯤꯁꯤꯄꯦꯠ ꯇꯧꯕ꯫ ꯑꯗꯨꯒ ꯀꯩꯅꯣ ꯇꯧꯕ, ꯑꯩꯈꯣꯏꯒꯤ ꯃꯅꯤꯄꯨꯔꯒꯤ ꯑꯣꯅꯔꯦꯕꯜ ꯆꯤꯐ ꯃꯤꯅꯤꯁꯇꯔꯁꯨ, ꯑꯗꯒꯤ ꯀꯩꯅꯣꯁꯨ, ꯍꯣꯝ ꯃꯤꯅꯤꯁꯇꯔꯁꯨ ꯆꯠꯇꯨꯅ ꯎꯅꯔꯨꯔꯦ ꯈꯣꯠꯂꯨꯔꯦ꯫ ꯑꯗꯨꯗꯩꯗ ꯍꯧꯖꯤꯛ ꯑꯩꯈꯣꯏ ꯃꯅꯤꯄꯨꯔꯗ ꯀꯥꯎꯟꯇꯔ ꯏꯟꯁꯔꯖꯦꯟꯁꯤ ꯑꯣꯄꯔꯦꯁꯟ ꯆꯠꯊꯔꯅꯤ꯫ ꯑꯗꯨꯒ 2029 ꯐꯥꯎꯒꯤ ꯃꯅꯨꯡꯗꯗꯤ ꯏꯟꯁꯔꯖꯦꯟꯁꯤ ꯇꯣꯇꯦꯜꯂꯤ ꯃꯈꯣꯏꯅ ꯏꯔꯥꯗꯤꯀꯦꯠ ꯇꯧꯔꯅꯤ ꯀꯥꯏꯅ ꯍꯥꯏꯌꯦꯅ ꯀꯥꯏꯅ ꯂꯩꯗꯅꯁꯦ꯫ ꯑꯁꯤꯒꯨꯝꯕ ꯋꯥꯔꯤ ꯃꯌꯥꯝꯁꯤ ꯂꯩꯔꯕꯗꯤ, ꯂꯩꯔꯦ ꯍꯥꯏꯔꯒ, ꯑꯗꯒꯤ ꯃꯗꯨꯒꯤꯗꯃꯛꯇꯕꯨ ꯃꯗꯨꯗ ꯁꯤꯖꯤꯟꯅꯔꯝꯅꯤ ꯍꯥꯏꯅ ꯀꯣꯕ꯭ꯔꯥꯅꯤ ꯀꯥꯏꯅ CRPFꯀꯤ ꯒꯔꯤꯂꯥ ꯋꯥꯔꯐꯤꯌꯔ ꯑꯗꯨ ꯑꯗꯥ ꯀꯥꯎꯟꯇꯔ ꯏꯟꯁꯔꯖꯦꯟꯁꯤ ꯊꯦꯡꯅꯕꯗ ꯍꯩꯁꯤꯡꯉꯕꯅꯤ ꯀꯥꯏꯅ ꯉꯁꯥꯏꯒꯤ ꯃꯥꯋꯤꯁ ꯅꯛꯁꯂꯥꯏꯠꯁꯤꯡ ꯁꯠꯇꯤꯁꯒꯔꯗ, ꯎꯠꯇꯔꯈꯟꯗ, ꯑꯗꯒꯤ ꯀꯗꯥꯏ ꯀꯗꯥꯏꯅꯣ, ꯑꯟꯙ꯭ꯔ ꯄ꯭ꯔꯗꯦꯁꯇ, ꯃꯙ꯭ꯌ ꯄ꯭ꯔꯗꯦꯁꯇ ꯃꯣꯏ ꯊꯦꯡꯅꯈꯤꯕ ꯑꯗꯨꯝꯕ ꯑꯗꯨꯒꯤ ꯃꯈꯣꯏꯒꯤ ꯑꯦꯂꯤꯠ ꯐꯣꯔꯁꯅꯤ ꯍꯥꯏꯕ, ꯑꯦꯂꯤꯠ ꯑꯩꯈꯣꯏꯒꯤ CRPF ꯌꯨꯅꯤꯠꯅꯤ ꯍꯥꯏꯁꯦ, ꯃꯈꯣꯏꯒꯁꯦ ꯂꯥꯛꯑꯦꯅ ꯍꯥꯏꯔꯤꯗꯅ꯫ ꯑꯗꯣ ꯑꯁꯤꯒꯨꯝꯕꯒꯤ ꯁꯤꯒꯤ ꯀꯥꯡꯕꯨꯁꯤꯡꯁꯦ ꯁꯤꯖꯤꯟꯅꯔꯦ ꯍꯥꯏꯔꯒ ꯁꯨꯃꯥꯏꯅ ꯇꯧꯅ ꯂꯣꯕꯨ ꯂꯥꯟꯅ ꯀꯩꯅꯣ ꯇꯧꯔꯤꯕ, ꯑꯩꯈꯣꯏꯒꯤ ꯑꯟꯂꯣꯐꯨꯜ ꯑꯣꯏꯕ ꯊꯕꯛ ꯇꯧꯔꯤꯕ, ꯑꯗꯩ ꯈꯨꯠꯂꯥꯏ ꯄꯥꯏꯔꯒ ꯂꯥꯟꯅ ꯁꯤꯖꯤꯟꯅꯔꯤꯕ, ꯑꯗꯒꯤ ꯃꯈꯣꯏꯒꯤ ꯁꯨ ꯄꯦꯛꯇ ꯌꯥꯎꯔꯤꯕ, ꯁꯨꯗ ꯌꯥꯎꯔꯤꯕ ꯒ꯭ꯔꯥꯎꯟ ꯔꯨꯜ ꯊꯨꯒꯥꯏꯔꯒ ꯃꯈꯣꯏꯅ ꯇꯧꯅꯤꯡꯕ ꯇꯦꯔꯣꯔꯤꯖꯝꯒꯤ ꯊꯕꯛ ꯇꯧꯔꯤꯕ ꯑꯁꯤꯒꯨꯝꯕ ꯀꯥꯡꯕꯨꯁꯤꯡꯒꯤ ꯃꯊꯛꯇ ꯍꯥꯟꯅ ꯑꯣꯄꯔꯦꯁꯟ ꯆꯠꯊꯕꯤꯔꯣ꯫ ꯑꯗꯨꯒꯤ ꯃꯇꯨꯡꯗ ꯀꯩꯅꯣ ꯇꯧꯕ ꯌꯥꯕ ꯑꯇꯩ ꯑꯇꯩ ꯑꯗꯨꯝ ꯃꯈꯥ ꯑꯗꯨꯝ ꯇꯧꯕꯤꯌꯣꯅ ꯁꯨꯃꯥꯏꯅ ꯍꯥꯏꯖꯅꯤꯡꯉꯦꯕ꯫ ꯍꯣꯏ, ꯍꯣꯏ꯫ ꯊꯥꯒꯠꯆꯔꯤ, ꯑꯣꯖꯥ꯫